ꯑꯦꯃꯦꯟꯗꯃꯦꯟꯠ ꯕꯤꯜ 2024-25 ꯍꯥꯏꯕ ꯈꯣꯜꯂꯥꯎ ꯍꯌꯦꯡ ꯖꯣꯍꯔ ꯅꯃꯥꯖ ꯑꯃꯗꯤ ꯑꯖꯔ ꯅꯃꯥꯖꯀꯤ ꯃꯇꯨꯡꯗ ꯃꯩꯇꯩ ꯄꯥꯉꯜ ꯈꯨꯗꯤꯡꯃꯛꯅ ꯂꯧꯃꯤꯟꯅꯁꯦ ꯍꯥꯏꯅ ꯑꯣꯜ ꯃꯅꯤꯄꯨꯔ ꯃꯩꯇꯩ ꯄꯥꯉꯜ ꯀ꯭ꯂꯕꯁ ꯑꯣꯔꯒꯅꯥꯏꯖꯦꯁꯟ ꯑꯝꯄꯥꯀꯣꯒꯤ ꯄ꯭ꯔꯁꯤꯗꯦꯟꯠ ꯍꯌꯥꯇꯨꯔ ꯔꯍꯃꯟ ꯌꯨꯝꯈꯥꯏꯕꯝꯅ ꯐꯣꯡꯗꯣꯔꯛꯂꯤ꯫ ꯋꯥꯐꯝ ꯑꯁꯤ ꯉꯁꯤ ꯅ꯭ꯌꯨ ꯆꯦꯛꯀꯣꯟꯗ ꯂꯩꯕ ꯑꯝꯄꯥꯀꯣꯒꯤ ꯍꯦꯗ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯐꯣꯡꯗꯣꯛꯂꯗꯨꯅ ꯃꯍꯥꯛꯅ ꯃꯈꯥ ꯇꯥꯅ ꯍꯥꯏ, 2013ꯗꯒꯤ ꯋꯥꯀꯐ ꯑꯦꯃꯦꯟꯗꯃꯦꯟꯠ ꯑꯦꯛ ꯑꯁꯤ ꯏꯟꯗꯤꯌꯥꯒꯤ ꯃꯨꯁꯂꯤꯝꯁꯤꯡꯒꯤ ꯏꯀꯥꯏ ꯈꯨꯝꯅꯕ ꯃꯥꯡꯗꯅꯕ ꯁꯦꯝꯗꯣꯛꯅꯕ ꯍꯥꯏꯅ ꯑꯣꯄꯣꯖ ꯇꯧꯗꯨꯅ ꯂꯥꯛꯈꯤꯕꯅꯤ꯫ ꯑꯗꯨꯕꯨ ꯏꯁꯂꯥꯝ ꯂꯥꯏꯅꯤꯡꯗ ꯀꯥ ꯍꯦꯟꯅ ꯁꯣꯛꯄ ꯋꯥꯀꯐ ꯑꯦꯃꯦꯟꯗꯃꯦꯟꯠ ꯕꯤꯜ 2024-25 ꯂꯣꯛ ꯁꯚꯥ ꯑꯃꯗꯤ ꯔꯥꯖ꯭ꯌ ꯁꯚꯥꯅ ꯄꯥꯁ ꯇꯧꯈꯤꯕ ꯑꯁꯤꯅ ꯗꯦꯃꯣꯀ꯭ꯔꯦꯁꯤ ꯆꯠꯄ ꯁꯦꯀꯨꯂꯔ ꯑꯣꯏꯕ ꯏꯟꯗꯤꯌꯥꯗ ꯃꯨꯁꯂꯤꯝꯁꯤꯡꯗ ꯑꯀꯤꯕ ꯑꯃ ꯐꯥꯎꯍꯜꯂꯦ꯫ ꯐꯨꯔꯨꯞ ꯀꯌꯥꯅ ꯈꯨꯟꯗꯥꯃꯤꯟꯅꯔꯤꯕ ꯃꯐꯝ ꯑꯁꯤꯗ ꯐꯨꯔꯨꯞ ꯈꯨꯗꯤꯡꯃꯛ ꯉꯥꯛꯂꯧ ꯄꯤꯔꯒ ꯑꯄꯨꯟꯕꯒꯤ ꯄꯥꯡꯒꯜ ꯁꯥꯒꯠꯅꯕ ꯍꯣꯠꯅꯕꯒꯤ ꯃꯍꯨꯠꯇ ꯑꯣꯟꯅ ꯇꯩꯅꯕ ꯑꯣꯏꯅ ꯕꯤꯜ ꯑꯃ ꯄꯥꯁ ꯇꯧꯔꯤꯕ ꯑꯁꯤꯒꯤ ꯃꯥꯌꯣꯛꯇ ꯃꯩꯇꯩ ꯄꯥꯉꯜꯁꯤꯡꯁꯨ ꯂꯦꯞꯀꯅꯤ ꯍꯥꯏꯈꯤ꯫ ꯑꯩꯒꯤ ꯂꯩꯀꯥꯏꯗ, ꯑꯩꯒꯤ ꯈꯨꯡꯒꯪꯗ, ꯃꯁꯖꯤꯗꯇ, ꯃꯛꯇꯕꯇ, ꯃꯗꯔꯁꯥꯗ ꯑꯩꯈꯣꯏ We cancel Waqf Board 2024-25 Amendment Bill ꯑꯁꯦ ꯑꯩꯈꯣꯏ ꯃꯤꯌꯥꯝ ꯍꯨꯞꯅ ꯂꯥꯎꯃꯤꯟꯅꯗꯨꯅ ꯑꯩꯈꯣꯏ ꯑꯃꯠꯇ ꯑꯣꯏꯕꯒꯤ ꯈꯣꯜꯂꯥꯎꯗꯨ ꯂꯥꯎꯃꯤꯟꯅꯔꯒ ꯑꯩꯈꯣꯏ ꯄꯨꯟꯅ ꯊꯤꯡꯃꯤꯟꯅꯁꯤ ꯍꯥꯏꯕ ꯋꯥꯐꯝ ꯑꯁꯤ ꯃꯅꯤꯄꯨꯔꯗ ꯂꯩꯃꯤꯟꯅꯔꯤꯕ ꯏꯔꯩꯆꯥ ꯈꯨꯗꯤꯡꯃꯛꯇ ꯑꯩꯈꯣꯏ ꯃꯁꯤ ꯑꯄꯤꯜꯁꯤ ꯑꯃ ꯇꯧꯖꯔꯤ꯫ ꯑꯗꯨꯒ ꯃꯁꯤꯗ ꯑꯩꯈꯣꯏꯒꯤ ꯐꯠꯇꯕ ꯋꯥꯍꯩ ꯋꯥꯇꯥ ꯑꯍꯦꯟꯕ ꯍꯥꯏꯕꯤꯒꯅꯨ꯫ ꯑꯩꯈꯣꯏ ꯁꯣꯁꯤꯌꯦꯜ ꯃꯦꯗꯤꯌꯥꯗ ꯊꯥꯒꯠꯂꯁꯨ, ꯇꯣꯉꯥꯟ ꯇꯣꯉꯥꯟꯕ ꯄꯦꯖꯇ ꯊꯥꯒꯠꯄꯤꯔꯒꯁꯨ, ꯐꯠꯇꯕ ꯑꯍꯦꯟꯕ ꯕꯦꯗ ꯀꯃꯦꯟ ꯑꯣꯏꯕꯗꯤ ꯑꯩꯈꯣꯏ ꯄꯤꯃꯤꯟꯅꯔꯣꯏꯁꯤ꯫ ꯃꯁꯤ ꯀꯔꯤꯒꯤꯅꯣ ꯍꯥꯏꯕ ꯀꯥꯟꯗ, ꯑꯩꯈꯣꯏꯅ ꯂꯩꯔꯤꯕ ꯀꯜꯆꯔꯁꯤ ꯏꯁꯥꯅ ꯉꯥꯛꯄ ꯉꯝꯗ꯭ꯔꯕ, ꯍꯥꯏꯕꯗꯤ ꯂꯩꯃꯤꯟꯅꯔꯤꯕ ꯃꯥ ꯃꯥꯒꯤ ꯐꯨꯔꯨꯞ ꯖꯥꯇꯤꯁꯤꯡꯁꯤ ꯃꯥ ꯃꯥꯒꯤ ꯀꯜꯆꯔꯁꯤ ꯉꯥꯛꯄ ꯉꯝꯗ꯭ꯔꯒꯗꯤ ꯑꯩꯈꯣꯏ ꯅꯨꯡꯁꯤꯅꯕ ꯄꯨꯔꯛꯑꯣꯏ꯫ ꯑꯃꯅ ꯑꯃꯒꯤ ꯀꯜꯆꯔꯕꯨ ꯔꯦꯁꯄꯦꯛ ꯇꯧꯃꯤꯟꯅꯔꯒ, ꯙꯔꯃꯕꯨ ꯔꯦꯁꯄꯦꯛ ꯇꯧꯃꯤꯟꯅꯔꯒ, ꯑꯩꯈꯣꯏ ꯑꯣꯅꯔ ꯇꯧꯃꯤꯟꯅꯔꯀꯥꯟꯗ ꯍꯦꯟꯅ ꯅꯨꯡꯁꯤꯅꯕ ꯄꯨꯔꯛꯀꯅꯤ꯫ ꯙꯔꯃ ꯂꯩꯇꯕ, ꯔꯦꯁꯄꯦꯛ ꯂꯩꯇꯕ, ꯀꯜꯆꯔ ꯂꯩꯇꯕ ꯃꯐꯝꯗꯗꯤ ꯅꯨꯡꯁꯤꯅꯕ ꯄꯨꯔꯛꯑꯣꯏ, ꯁꯥꯟꯇꯤ ꯂꯩꯔꯣꯏ꯫ ꯑꯗꯨꯅ ꯃꯔꯝ ꯑꯣꯏꯔꯀꯥꯟꯗ ꯃꯁꯤꯒꯤ ꯄꯣꯠ ꯑꯁꯤꯗ ꯑꯩꯈꯣꯏ ꯈꯨꯗꯤꯡꯃꯛꯅ ꯀꯣꯑꯣꯄꯔꯦꯁꯟ ꯄꯤꯕꯤꯗꯨꯅ ꯃꯅꯤꯄꯨꯔ ꯃꯤꯌꯥꯝ ꯍꯨꯞꯅ ꯑꯩꯈꯣꯏ We cancel 2024-25 Waqf Bill, Amendment Bill ꯍꯥꯏꯕꯁꯤ ꯑꯩꯈꯣꯏ ꯃꯤꯌꯥꯝ ꯄꯨꯟꯅ ꯁꯔꯨꯛ ꯌꯥꯃꯤꯟꯅꯁꯤ꯫